ꯃꯄꯥꯟꯗꯁꯨ ꯅꯣꯡ ꯊꯤꯂꯤ ꯊꯤꯂꯤ ꯇꯥꯕ ꯍꯧꯔꯛꯏ꯫ ꯑꯈꯥꯛ ꯑꯔꯥꯎ ꯇꯧꯕꯒꯤ ꯃꯈꯣꯜꯁꯨ ꯇꯞꯅ ꯇꯞꯅ ꯍꯧꯔꯛꯏ꯫ ꯀꯗꯣꯝꯗꯒꯤꯅꯣ ꯈꯪꯗꯦ ꯉꯝꯕ ꯑꯣꯏꯅ ꯂꯩꯔꯤꯕ ꯀꯥ ꯃꯅꯨꯡ ꯑꯗꯨꯗ ꯑꯁꯥꯕ ꯅꯨꯡꯁꯤꯠ ꯂꯤꯔꯤ ꯂꯤꯔꯤ ꯇꯞꯅ ꯇꯞꯅ ꯆꯪꯂꯛꯏ꯫ ꯉꯝꯕꯅ "ꯆꯟ, ꯈꯨꯠꯁꯤꯜꯂꯩꯈꯥꯝꯁꯦ ꯃꯨꯠꯈ꯭ꯔꯅꯤꯌꯦ, ꯑꯩꯈꯣꯏ ꯑꯍꯨꯝ ꯀꯨꯏꯁꯤꯜꯂꯒ ꯐꯝꯁꯦ, ꯅꯠꯇ꯭ꯔꯗꯤ ꯃꯨꯠꯈꯤꯕ ꯇꯥꯔꯦ"꯫ ꯆꯟꯅ "ꯍꯣꯏ, ꯑꯗꯨꯃꯥꯏꯅ ꯇꯧꯔꯁꯦ꯫ ꯊꯣꯏꯕꯤ, ꯀꯤꯒꯅꯨ, ꯃꯈꯣꯏ ꯀꯥꯁꯤꯗ ꯆꯪꯕ ꯀꯔꯤꯁꯨ ꯉꯝꯂꯣꯏ"꯫ ꯊꯣꯏꯕꯤ ꯀꯞꯂꯗꯨꯅ "ꯆꯟ, ꯑꯩ ꯀꯤꯕꯅ ꯌꯥꯗ꯭ꯔꯦ, ꯊꯣꯡꯅꯥꯎꯁꯤꯗ ꯃꯥꯅ ꯂꯦꯞꯂꯒ ꯂꯩꯔꯤꯁꯦ ꯀꯔꯤꯒꯤꯅꯣ"꯫ ꯉꯝꯕꯅ "ꯊꯣꯏꯕꯤ, ꯍꯧꯖꯤꯛ ꯀꯤꯕꯒꯤ ꯃꯇꯝ ꯅꯠꯇ꯭ꯔꯦ, ꯊꯧꯅꯥ ꯈꯔ ꯂꯩꯌꯨ ꯀꯩꯗꯧꯕꯒꯦ"꯫ ꯆꯟꯅ "ꯑꯁꯦꯡꯕꯅꯤ ꯊꯣꯏꯕꯤ, ꯀꯔꯤꯝꯇ ꯌꯦꯡꯂꯨꯔꯅꯨ, ꯊꯧꯅꯥ ꯈꯔ ꯂꯩꯁꯦ"꯫ ꯁꯣꯝꯗꯅ ꯁ꯭ꯅꯦꯍꯥ ꯃꯈꯣꯡ ꯑꯗꯨ ꯄꯥꯏꯔꯗꯨꯅ ꯀꯥ ꯑꯃꯗꯒꯤ ꯀꯥ ꯑꯃꯗ ꯂꯥꯛꯇꯨꯅ ꯂꯪꯁꯤꯟꯈꯤ꯫ ꯁ꯭ꯅꯦꯍꯥ ꯂꯦꯡꯕꯁꯨ ꯉꯝꯗ꯭ꯔꯦ, "ꯏꯃꯥ ꯏꯃꯥ" ꯍꯥꯏꯅ ꯂꯥꯎꯗꯨꯅ ꯀꯞꯂꯤ꯫ ꯅꯥꯀꯟꯗ ꯇꯤꯅꯥꯒꯤ ꯃꯀꯣꯛ ꯌꯥꯎꯗ꯭ꯔꯕ ꯃꯁꯥ ꯑꯗꯨ ꯇꯥꯔꯒ ꯂꯩꯔꯦ꯫ ꯃꯗꯨ ꯎꯕꯗ ꯍꯦꯟꯅ ꯀꯞꯂꯛꯂꯦ, ꯑꯗꯨꯒ ꯑꯃꯨꯛ ꯀꯟꯅ ꯂꯥꯎꯔꯝꯃꯤ, "ꯏꯃꯥ, ꯀꯅꯥ ꯀꯅꯥ ꯂꯩꯕꯒꯦ? ꯆꯟ, ꯊꯣꯏꯕꯤ, ꯉꯝꯕ, ꯑꯩꯕꯨ ꯑꯃꯨꯛꯇ ꯀꯟꯕꯤꯌꯨ"꯫ ꯊꯣꯡꯅꯥꯎꯗꯒꯤ ꯐꯥꯎꯖꯤꯜꯂꯛꯄ ꯊꯥꯕꯜꯒꯤ ꯃꯉꯥꯜ ꯑꯗꯨꯅ ꯁ꯭ꯅꯦꯍꯥꯅ ꯂꯩꯔꯤꯕ ꯀꯥ ꯑꯗꯨꯒꯤ ꯊꯣꯡꯖꯤꯟ ꯑꯗꯨ ꯄꯨꯡꯉꯥꯟ ꯉꯥꯜꯂꯛꯏ꯫ ꯊꯣꯡꯖꯤꯜꯗ ꯃꯈꯣꯡ ꯂꯩꯕꯥꯛꯇ ꯇꯥꯗ꯭ꯔꯕꯤ, ꯃꯁꯝꯅ ꯁꯣꯔ ꯁꯣꯔ ꯆꯤꯡꯕꯤ, ꯃꯟꯖꯨꯅꯔꯕ ꯐꯤ ꯑꯉꯧꯕ ꯁꯦꯠꯄꯤ, ꯃꯃꯥꯏ ꯅꯥꯝꯃ ꯌꯥꯎꯗ꯭ꯔꯕꯤ ꯑꯗꯣ ꯃꯌꯦꯛ ꯁꯦꯡꯅ ꯎꯔꯛꯏ꯫ ꯁ꯭ꯅꯦꯍꯥ ꯂꯥꯎꯕꯗꯤ ꯂꯦꯞꯇꯦ, ꯑꯗꯨꯕꯨ ꯅꯨꯄꯤ ꯑꯗꯨ ꯁ꯭ꯅꯦꯍꯥꯒꯤ ꯃꯅꯥꯛ ꯇꯝꯅ ꯇꯞꯅ ꯇꯞꯅ ꯆꯪꯁꯤꯜꯂꯛꯂꯝꯃꯤ꯫ ꯊꯣꯏꯕꯤꯅ "ꯆꯟ, ꯁ꯭ꯅꯦꯍꯥꯅꯦ, ꯁ꯭ꯅꯦꯍꯥꯅꯦ, ꯃꯥꯅ ꯂꯥꯎꯕꯁꯦ ꯑꯩ ꯇꯥꯕ ꯉꯝꯗ꯭ꯔꯦ"꯫ ꯉꯝꯕꯅ "ꯑꯩꯈꯣꯏ ꯀꯔꯤ ꯎꯄꯥꯏ ꯂꯩꯔꯤ, ꯑꯩꯈꯣꯏꯒꯤꯁꯨ ꯃꯇꯝ ꯂꯥꯛꯂꯅꯤ, ꯈꯨꯖꯤꯜꯂꯩꯈꯥꯝꯁꯨ ꯃꯅꯥ ꯃꯔꯤ ꯃꯉꯥꯗ ꯉꯥꯏꯁꯤꯜꯂꯛꯂꯦ, ꯑꯩꯈꯣꯏ ꯈꯥꯡꯕ ꯇꯥꯕꯅꯤ, ꯄꯨꯡꯁꯨ 2:30 ꯇꯥꯕꯗ ꯉꯥꯏꯔꯤ, ꯑꯩꯈꯣꯏ ꯏꯁꯣꯔ ꯈꯨꯔꯨꯝꯁꯦ"꯫ ꯆꯟꯅ "ꯑꯣ, ꯅꯨꯡꯁꯤꯀꯣ, ꯉꯁꯥꯏꯗ ꯀꯌꯥ ꯍꯔꯥꯎꯅ ꯂꯥꯛꯃꯤꯟꯅꯈꯤꯕ ꯃꯔꯨꯞꯁꯤꯡꯅꯣ, ꯑꯍꯤꯡ ꯑꯃꯈꯛꯁꯤꯗ ꯑꯩꯈꯣꯏ ꯄꯨꯝꯕ ꯄꯨꯟꯁꯤ ꯂꯣꯏꯕ ꯇꯥꯔꯕ? ꯀꯔꯤꯒꯤꯅꯣ ꯃꯐꯝ ꯑꯁꯤꯗ ꯑꯩꯈꯣꯏꯅ ꯆꯪꯂꯨꯔꯤꯕꯁꯦ? ꯋꯥꯔꯕꯁꯨ ꯋꯥꯅ ꯑꯩꯈꯣꯏ ꯄꯟꯊꯨꯡꯐꯝꯗꯣ ꯌꯧꯅꯕ ꯆꯠꯂꯝꯂꯗꯤ ꯀꯌꯥꯗ ꯐꯔꯝꯒꯅꯤ"꯫ ꯉꯥꯟꯕꯅ "ꯑꯩꯈꯣꯏꯒꯤ ꯂꯥꯏꯕꯛꯇ ꯑꯁꯨꯝꯅ ꯊꯣꯛꯂꯣꯅ ꯇꯝꯂꯝꯂꯕꯅꯤ, ꯑꯩꯈꯣꯏꯅ ꯂꯦꯞꯄ ꯂꯩꯇꯅ ꯒꯥꯔꯤ ꯊꯧꯔꯝꯂꯕꯁꯨ ꯒꯥꯔꯤ ꯑꯁꯦ ꯑꯦꯛꯁꯤꯗꯦꯟ ꯅꯠꯇ꯭ꯔꯒ ꯑꯇꯣꯞꯄ ꯑꯃ ꯊꯦꯡꯅꯔꯝꯕꯁꯨ ꯌꯥꯏ, ꯂꯥꯏꯕꯛ ꯑꯁꯤꯗ ꯇꯝꯈ꯭ꯔꯕꯅꯤ, ꯀꯩꯗꯧꯅꯨꯡꯗ ꯈꯦꯠꯇꯣꯛꯄ ꯉꯝꯂꯣꯏ, ꯃꯁꯤꯅꯤ ꯄꯨꯟꯁꯤ ꯍꯥꯏꯕꯁꯦ, ꯀꯔꯤꯗꯤ ꯎꯄꯥꯏ ꯂꯩꯔꯤꯕꯒꯦ"꯫ ꯁꯣꯝꯗꯅ ꯐꯠꯇ꯭ꯔꯕ ꯊꯋꯥꯏ ꯑꯗꯨꯅ ꯁ꯭ꯅꯦꯍꯥꯒꯤ ꯃꯁꯝ ꯑꯗꯨ ꯄꯥꯏꯗꯨꯅ ꯀꯥ ꯄꯨꯝꯕ ꯁꯣꯔꯣ ꯁꯣꯔꯣ ꯆꯤꯡꯂꯤ꯫ ꯁ꯭ꯅꯦꯍꯥ ꯁꯣꯔ ꯊꯕꯦꯠ ꯊꯕꯦꯠ ꯍꯣꯟꯅ ꯋꯥꯅ ꯈꯥꯡꯂꯤ, ꯂꯩꯃꯥꯏꯗ ꯎꯞꯇꯨꯅ ꯑꯋꯥꯕꯒꯤ ꯆꯩꯊꯦꯡ ꯈꯥꯡꯂꯤ꯫ ꯆꯤꯡꯂꯤꯕ ꯁ꯭ꯅꯦꯍꯥꯒꯤ ꯃꯁꯝ ꯑꯗꯣ ꯈꯪꯊꯥ ꯊꯥꯗꯣꯔꯛꯏ꯫ ꯐꯠꯇ꯭ꯔꯕ ꯑꯥꯠꯃꯥ ꯑꯗꯨꯁꯨ ꯂꯩꯃꯥꯏ ꯑꯗꯨꯗ ꯍꯤꯞꯊꯔꯛꯏ, ꯑꯗꯨꯒ ꯁ꯭ꯅꯦꯍꯥꯗ ꯃꯨꯟꯅ ꯌꯦꯡꯂꯛꯏ꯫ ꯁ꯭ꯅꯦꯍꯥ ꯃꯁꯥꯗꯨ ꯂꯦꯡꯕ ꯉꯝꯗ꯭ꯔꯦ, ꯃꯃꯤꯠꯇꯨ ꯆꯦꯠꯅ ꯎꯏꯁꯤꯜꯂꯤ꯫ ꯈꯪꯍꯧꯗꯅ ꯅꯨꯄꯤ ꯑꯗꯨꯅ ꯁ꯭ꯅꯦꯍꯥꯒꯤ ꯃꯈꯧꯔꯤ ꯑꯗꯨ ꯇꯥꯞ ꯂꯥꯎꯅ ꯄꯥꯏꯔꯛꯏ꯫ ꯁ꯭ꯅꯦꯍꯥ ꯋꯥꯅ ꯁꯣꯔ ꯍꯣꯟꯕ ꯉꯝꯁꯤꯜꯂꯛꯇ꯭ꯔꯦ, ꯃꯃꯤꯠꯇꯨ ꯇꯞꯅ ꯄꯥꯡꯊꯣꯔꯛꯄꯗ ꯂꯩꯔꯝꯂꯤꯕ ꯅꯨꯄꯤꯗꯨꯒꯤ ꯐꯤꯕꯝ ꯑꯗꯨ ꯎꯕꯗ ꯁ꯭ꯅꯦꯍꯥ ꯃꯀꯣꯛ ꯍꯥꯏꯒꯠꯈ꯭ꯔꯦ, ꯑꯃꯗꯤ ꯃꯈꯧꯔꯤ ꯑꯗꯨ ꯃꯦꯠꯈꯥꯏꯕꯗ ꯁ꯭ꯅꯦꯍꯥꯒꯤ ꯑꯔꯣꯏꯕ ꯃꯤꯀꯨꯞ ꯑꯣꯏꯔꯝꯃꯤ꯫ ꯁꯣꯝꯗꯅ ꯆꯟ ꯍꯣꯏꯅ ꯂꯩꯔꯤꯕ ꯀꯥ ꯑꯗꯨꯒꯤ ꯊꯣꯡꯅꯥꯎꯗꯨꯗ ꯉꯁꯥꯏꯗꯒꯤ ꯃꯁꯝꯅ ꯃꯃꯥꯏ ꯈꯨꯝꯂꯕ ꯅꯨꯄꯤ ꯑꯗꯨ ꯂꯦꯞꯇꯨꯅ ꯑꯗꯨꯃꯛ ꯌꯦꯡꯂꯒ ꯂꯩꯔꯤ꯫ ꯃꯈꯣꯏꯅ ꯂꯩꯔꯤꯕ ꯀꯥ ꯑꯗꯨꯒꯤ ꯊꯣꯡ ꯑꯗꯨꯁꯨ ꯀꯟꯅ ꯀꯟꯅ ꯊꯤꯟꯕ ꯍꯧꯔꯛꯏ꯫ ꯑꯈꯥꯛ ꯑꯔꯥꯎ ꯇꯧꯕ ꯑꯀꯟꯕ ꯅꯨꯡꯁꯤꯠ ꯅꯣꯡ ꯃꯄꯤ ꯑꯗꯨꯅ ꯀꯥꯁꯤꯡ ꯑꯗꯨꯒꯤ ꯊꯣꯡ ꯊꯣꯡꯅꯥꯎ ꯄꯨꯝꯕ ꯃꯈꯣꯜ ꯊꯣꯛꯅ ꯍꯥꯏꯔꯔꯤ꯫ ꯆꯟ ꯈꯣꯏꯅ ꯂꯩꯔꯤꯕ ꯀꯥ ꯑꯗꯨꯒꯤ ꯊꯣꯡ ꯊꯣꯡꯅꯥꯎ ꯈꯛꯇꯃꯛꯅꯤ ꯍꯥꯡꯗ꯭ꯔꯤꯕ ꯍꯥꯏꯕꯕꯨ, ꯊꯣꯡ ꯊꯣꯡꯅꯥꯎꯁꯤꯡ ꯊꯤꯡꯕꯒꯤ ꯃꯈꯣꯜ ꯑꯗꯨꯅ ꯌꯨꯝ ꯑꯗꯨ ꯄꯨꯡꯅꯤꯟ ꯅꯤꯜꯂꯔꯦ꯫ ꯈꯪꯍꯧꯗꯅ ꯃꯈꯣꯏꯅ ꯂꯩꯔꯤꯕ ꯀꯥ ꯑꯗꯨꯒꯤ ꯊꯣꯡꯅꯥꯎ ꯑꯃ ꯑꯅꯤ ꯈꯪꯍꯥꯡ ꯍꯥꯡꯗꯣꯛꯇꯨꯅ ꯃꯈꯣꯜ ꯊꯣꯛꯅ ꯅꯣꯝꯂꯛꯏ꯫ ꯃꯈꯣꯏ ꯑꯍꯨꯝ ꯈꯪꯗꯨꯅ ꯄꯨꯟꯅ ꯂꯧꯁꯤꯟꯃꯤꯟꯅꯩ꯫ ꯊꯣꯏꯕꯤ ꯀꯞꯂꯗꯨꯅ "ꯆꯟ, ꯉꯝꯕ, ꯑꯩꯈꯣꯏ ꯀꯩꯗꯧꯁꯦ ꯍꯥꯏꯕꯅꯣ ꯍꯧꯖꯤꯛ"꯫ ꯉꯝꯕꯅ "ꯁꯦ, ꯀꯤꯒꯅꯨ ꯅꯈꯣꯏ ꯑꯅꯤ, ꯍꯧꯖꯤꯛꯇꯤ ꯑꯩꯈꯣꯏꯕꯨ ꯃꯈꯣꯏꯅ ꯍꯥꯟꯅꯕ ꯇꯧꯔꯛꯂꯅꯤ, ꯑꯗꯨꯅ ꯌꯨꯝ ꯑꯁꯤꯒꯤ ꯒꯦꯠ ꯌꯧꯅꯕ ꯑꯩꯈꯣꯏ ꯆꯦꯟꯊꯣꯛꯄ ꯇꯥꯕꯅꯤ"꯫ ꯆꯟꯅ "ꯂꯨꯔꯤꯕꯗꯤ ꯒꯦꯠꯇꯨꯒꯤ ꯊꯣꯡ ꯍꯥꯡꯂꯝꯗ꯭ꯔꯕꯗꯤ"꯫ ꯉꯝꯕꯅ "ꯍꯣꯏ, ꯊꯣꯡꯗꯤ ꯍꯥꯡꯂꯝꯅꯤ ꯍꯥꯏꯕ ꯊꯥꯖꯗ꯭ꯔꯦ, ꯐꯠꯇ꯭ꯔꯕ ꯊꯋꯥꯏꯁꯤꯡ ꯑꯁꯤꯅ ꯑꯩꯈꯣꯏꯕꯨ ꯁꯦꯟꯅꯗꯨꯅ ꯂꯩꯔꯦ"꯫ ꯊꯣꯏꯕꯤꯅ ꯈꯪꯂꯥꯎ ꯂꯥꯎꯔꯛꯏ, "ꯆꯟ, ꯈꯨꯖꯤꯜꯂꯩꯈꯥꯝ ꯃꯨꯠꯇꯣꯔꯦ"꯫ ꯍꯥꯊꯨ ꯍꯥꯊꯨ ꯈꯪꯗꯨꯅ ꯂꯦꯝꯍꯧꯔꯤꯕ ꯈꯔ ꯑꯗꯨ ꯄꯨꯂꯞ ꯊꯥꯖꯤꯜꯂꯝꯃꯤ꯫ ꯆꯟꯅ "ꯃꯁꯤꯅ ꯑꯔꯣꯏꯕꯅꯤ, ꯊꯪꯅꯕ ꯃꯤꯀꯨꯞꯇ ꯑꯩꯈꯣꯏ ꯑꯗꯨꯃꯛ ꯊꯋꯥꯏ ꯃꯥꯡꯕ ꯇꯥꯔꯦꯀꯣ"꯫
Thoibi kaplatuna Chan ai sasnik pa na yadre ai kainom tawsilakli ngambana khangdreisu khoi pulap simina banatuna kari upai leiri Channa ngamba adum na haigano tabli aduma khuishuli kam thabatu loisilakli makhoi hum amana amabu mamik kutuni yingi ka adu thong adu ahu ma kholam ka loinana khangang hanglai makhwang tangkhai yauraba nupi ama leptuna leirami Changa Thoibiga kanna laurami tapna changsilakli aduga matungda firam kairaba nupi ama mabukna sitlaga lai makhoi ahumdu pakhatpana maikai khangna chengi haina tawi ngambadi mamai tangkhai yauraba nupa aduna khudang adu tap launa fakhre Changa Thoibiga kaadudagi laurga chentorai Chandi kaadudagi chenkre adu Thoibidi kaadagi thongchinda makhong adu fahore Thoibi kaplaga laurai Chan ngamba ai pomta kanbiyo ngambasu akiba pumba thadoktuna masana thongna honari adubu masam thadopi makhong ifak thadrabi nupi adu ngamba tamna paisilai ngamba kanna ima haina laurami adubu masa pumba matat thadatuna matwai lawirami madu Thoibi areibi thadna laurami machindana ngamba kauduna kapli adubu makhongda nupi amana mabu kanna faduna leiri chenbagi pangal pumba thoktre ngamba hatkiu nupi adu mamai leithoroktuna mamit adu musinmuna khana Thoibi yenglai aduga Thoibi tapna changsilai Thoibi makhongdu kanna chingthukduna nanthoklaga chelai adubu khuduk aduda nupi adu ngangladuna Thoibi tamna faisilakli Thoibi chenfam leisilaktre ka amada chensilaga thonglon sinduna kanna makhol thokna kapli mana chensilakliba ka aduda musingmuna nupi ama kachinda leptuna leibdu ure somduna Chan sum chelakpana room amada chensile adubu washroom oirami mallaba mingselsing aduda shakpham kairaba nupising musi mami tari Chan khudakta lauraga mu chentorakle Thoibidi humang anapi kangle masadu niglakle nakanda lakpra haina leithokpada mamit irau laukai nupi ama famlaga leirami Thoibi khanglau lawi adu chenge tawuga makhong adu tap launa fakhre Thoibina kaplaga lawi thado karino nakoni tawribase aibu mutu thadokpiyo Thoibi gi makhong adu leitheklaga manakta chingsinduna mamit aduna Thoibi da munna yengli upai leitraba Thoibi mafam aduda aduma thawai mangkhre Chan asum chelakpana hanagi ka aduda mu chensilakle ngauchatnarabi Thoibina koying yenglakpada ngambagi masa matat taduna leibadu ure Chan laurna kapi adubu nakanda che aduga siki chapi aduga targa leibadu urei madu loisinba haitrabasu sanarabadi mangonda hatpa ngamloi habdu ningsinglai tuna chensinduna faikhatlaga famduna paisa yeklibadu mayaida thamlaga sanaba horami tawramliba sabtrasing adu tumina laikre putsing adu laktuna mabu koisinduna famli mamitsing aduna Chanda khana chagadabagi yengli adubu Chan kappanatna upai leijagidi kanasu leitraba hanglaba yamaduda mathannata famlaga fatraba thawaisinga aduna mahakbu koisinduna leiri kari tawni khangrabada hikna kapli lapna tariba ngambagi makokado urei madu uraga miludagi pirangti henna sintharakli Channa laurai kaino nila paunipase fatraba thawaisinga adu sitki chapi aduda makhut paiba yauraktuna mayekna paukhom piri paisa singduna cheduda thariba wahai nang haibaduda paisa adu ilami Chan kibana mamit adu chenu usili aduga machin aduda murum soli mafam asida afava thawai leirabdi aibu mukta kanbiyo khanghaudana thong nausing pumba haibagi makhol tarai nungsit akanba shafu kana sili ka singadu mi chatbagi makhol tapna tarai Channa leiriba ka aduda mahakalakminakiba marupsingi thawai adu tapna amamamta oina changlai Chan mi changlakpagi makhol adu tapta mamit adu tapna pangthorai aduga leiramliba mayam adu ubada hikna kappi mayam adu pulap Chanda koisilaga yengli
ꯆꯟ ꯃꯆꯤꯟꯗꯒꯤ ꯇꯞꯅ ꯑꯃꯨꯛ ꯁꯣꯜꯂꯛꯏ, ꯑꯩꯕꯨ ꯀꯔꯤ ꯇꯧ ꯍꯥꯏꯕꯅꯣ? ꯋꯥꯍꯩ ꯑꯗꯨ ꯍꯦꯛ ꯍꯥꯏꯕ ꯂꯣꯏꯕꯒ ꯃꯍꯥꯛꯀꯤ ꯃꯔꯨꯞꯁꯤꯡ ꯑꯗꯨꯒꯤ ꯊꯋꯥꯏꯗꯨꯁꯨ ꯃꯈꯨꯠꯁꯤꯡ ꯑꯗꯨꯅ ꯄꯩꯁꯥ ꯑꯗꯨꯗ ꯅꯝꯕ ꯌꯧꯔꯛꯂꯤ꯫ ꯆꯟ ꯍꯦꯟꯅ ꯀꯤꯕ ꯐꯥꯎꯔꯛꯂꯤ, ꯃꯁꯥ ꯑꯗꯨ ꯊꯛ ꯊꯛ ꯅꯤꯛꯂꯛꯂꯤ, ꯍꯨꯃꯥꯡ ꯑꯅꯞꯄꯤ ꯀꯥꯡꯗꯨꯅ ꯁꯣꯔ ꯊꯕꯦ ꯊꯕꯦ ꯍꯣꯟꯕ ꯍꯧꯔꯛꯏ꯫ ꯆꯟꯅ ꯇꯧꯔꯤꯕ ꯃꯇꯧ ꯑꯗꯨ ꯁ꯭ꯅꯦꯍꯥꯅ ꯎꯔꯛꯏ꯫ ꯁ꯭ꯅꯦꯍꯥꯅ ꯆꯟꯕꯨ ꯃꯁꯥ ꯄꯥꯏꯗꯨꯅ ꯍꯧꯗꯣꯛꯏ꯫ ꯆꯟꯁꯤ ꯃꯉꯛꯅꯔ ꯃꯥꯜꯂꯤ, ꯆꯟ ꯍꯧꯒꯠꯂꯣ, ꯆꯟ! ꯆꯟꯗꯤ ꯃꯃꯤꯠ ꯄꯥꯡꯗꯦ, ꯑꯗꯨꯃꯛ ꯅꯤꯛꯂꯒ ꯂꯩꯔꯤ꯫ ꯃꯌꯥꯝ ꯄꯥꯈꯠꯅꯗꯨꯅ ꯆꯟꯕꯨ ꯀꯧꯔꯝꯃꯤ꯫ ꯆꯟ ꯈꯪꯍꯧꯗꯅ ꯃꯃꯤꯠꯇꯨ ꯈꯪꯄꯥꯡ ꯄꯥꯡꯊꯣꯔꯛꯇꯨꯅ ꯏꯃꯥ ꯍꯥꯏꯅ ꯂꯥꯎꯔꯛꯏ꯫ ꯁ꯭ꯅꯦꯍꯥꯅ ꯆꯟ ꯒ꯭ꯌꯥꯟ ꯇꯥꯔꯕꯣ? ꯀꯩꯗꯧꯔꯒꯦ? ꯃꯪꯂꯥꯛꯅꯔꯕꯣ ꯅꯪ? ꯊꯣꯏꯕꯤꯅ ꯆꯟ ꯀꯩꯗꯧꯔꯒꯦ? ꯀꯩꯗꯧꯔꯒꯦ ꯅꯁꯥꯁꯦ ꯍꯨꯃꯥꯡ ꯉꯥꯛꯇ ꯉꯥꯏꯔꯦ? ꯆꯟꯅ ꯁ꯭ꯅꯦꯍꯥꯕꯨ ꯀꯣꯟꯗꯨꯅ ꯀꯞꯄꯤ, ꯑꯗꯨꯒ ꯋꯥꯔꯤ ꯂꯤꯔꯛꯏ꯫ ꯊꯣꯏꯕꯤꯅ ꯑꯉꯥꯎꯕꯤꯁꯤꯗꯤ ꯌꯧꯕꯒ ꯃꯥꯅ ꯉꯟꯇꯥꯅ ꯇꯨꯝꯊꯣꯛꯂꯒ ꯃꯉꯥꯛꯅꯕꯤꯔꯤꯕ ꯑꯃꯨꯛ꯫ ꯇꯤꯅꯥꯅ ꯀꯤꯕꯨ ꯀꯤꯖꯔꯦꯗ, ꯑꯩꯈꯣꯏꯗꯤ ꯍꯣꯂꯤ ꯁ꯭ꯄꯤꯔꯤꯠꯀ ꯈꯪꯖꯂꯥꯛꯆꯗꯦꯀꯣ, ꯂꯝꯍꯥꯡꯁꯤꯗ ꯂꯥꯛꯑꯒ ꯀꯃꯥꯏꯅ ꯁꯥꯟꯅꯗꯣꯏꯅꯣ? ꯁꯦ ꯀꯔꯤꯝ ꯈꯜꯂꯨꯅꯨ, ꯃꯀꯨꯃꯪꯅꯤ, ꯄꯨꯡꯁꯦ 4 ꯇꯥꯔꯦ, ꯄꯨꯡꯉꯥ ꯉꯥꯜꯂꯕꯅꯤ꯫ ꯅꯪꯁꯨ ꯉꯔꯥꯡ ꯉꯟꯅ ꯇꯨꯝꯈꯤꯕꯗꯨꯗ ꯍꯧꯗꯣꯛꯄꯤꯗ꯭ꯔꯕ? ꯑꯩꯈꯣꯏꯁꯨ ꯍꯧꯒꯠꯄ ꯇꯟꯗꯅ ꯍꯤꯞꯂꯒ ꯋꯥꯔꯤ ꯁꯨꯝ ꯁꯥꯔꯒ ꯂꯩꯔꯝꯃꯤꯅꯤ꯫ ꯅꯪꯅ ꯃꯪꯂꯥꯛꯅꯕꯗꯨ ꯁ꯭ꯅꯦꯍꯥꯅ ꯎꯔꯛꯇꯅ ꯃꯌꯥꯝꯁꯦ ꯂꯣꯏ ꯍꯧꯒꯠꯂꯦꯗꯅ꯫ ꯆꯟꯅ ꯑꯩ ꯌꯥꯝ ꯍꯔꯥꯎꯏ, ꯑꯗꯨꯛ ꯌꯥꯝ ꯋꯥꯕ ꯇꯝꯊꯤꯔꯕ ꯑꯍꯤꯡ ꯑꯗꯨ ꯑꯩꯒꯤ ꯃꯪꯂꯥꯟ ꯑꯣꯏꯔꯝꯃꯕ? ꯏꯟꯗꯤꯔꯥꯅ ꯀꯔꯤꯝꯇ ꯈꯜꯂꯨꯔꯅꯨꯁꯦ, ꯉꯔꯥꯡꯗꯤ ꯅꯪꯗꯤ ꯉꯟꯇꯥꯅ ꯁꯦꯠꯊꯈꯤꯗꯅ ꯑꯩꯈꯣꯏꯗꯤ ꯑꯆꯥꯄꯣꯠꯄꯨ ꯆꯥꯕꯍꯣ ꯋꯥꯊꯤꯕꯨ ꯉꯥꯡꯅꯕꯍꯣ ꯄꯨꯔꯛꯄ ꯀꯦꯟꯗꯜꯁꯤꯡꯒ ꯂꯣꯏꯅ ꯂꯣꯏꯈ꯭ꯔꯦ꯫ ꯉꯝꯕꯅ ꯅꯪꯅ ꯅꯨꯡꯉꯥꯏꯅ ꯇꯨꯝꯕꯗꯨꯗ ꯑꯩꯁꯨ ꯑꯗꯨꯝ ꯉꯔꯥꯡ ꯍꯧꯗꯣꯛꯄꯤꯗ꯭ꯔꯕ, ꯁꯥꯎꯅꯨꯀꯣ꯫ ꯂꯤꯌꯣꯅ ꯅꯪ ꯋꯥꯔꯤꯗꯣ ꯌꯥꯝ ꯀꯤꯖꯩꯀꯣ, ꯑꯩ ꯏꯁꯥꯒ ꯇꯪꯈꯥꯏ ꯇꯥꯔꯒ ꯁꯤꯕꯒ ꯉꯝꯈꯤꯔꯣꯏꯍꯦ, ꯁꯤꯗꯧ ꯌꯥꯝ ꯋꯥꯠꯂꯤ ꯍꯥꯏꯁꯤꯅꯤꯀꯣ ꯑꯩ꯫ ꯀꯣꯔꯧꯅ ꯐꯅꯕꯨ ꯅꯨꯡꯉꯥꯏꯔꯤꯅꯦ ꯅꯪꯒꯤ ꯃꯪꯗꯣ, ꯃꯤ ꯈꯨꯋꯥꯠꯇꯣ ꯏꯚꯤꯜ ꯗꯦꯠꯀ ꯃꯥꯜꯂꯤ꯫ ꯆꯟꯅ ꯌꯥꯝ ꯍꯧꯔꯛꯀꯅꯨꯀꯣ, ꯀꯌꯥꯝ ꯋꯥꯏ ꯈꯪꯕ꯭ꯔꯥ, ꯁꯤꯕꯨ ꯁꯤꯔꯝꯅꯤ꯫ ꯁꯨꯔꯖꯅ ꯃꯌꯥꯝ ꯍꯧꯒꯠꯅꯔꯁꯦ, ꯍꯣꯔꯦꯟ ꯆꯠꯄ ꯑꯃꯨꯛ ꯊꯦꯡꯈꯤꯅꯕꯅꯤ꯫ ꯃꯈꯣꯏ ꯃꯌꯥꯝ ꯑꯗꯨ ꯂꯣꯏꯁꯤꯜꯂꯕ ꯃꯇꯨꯡ ꯌꯨꯝ ꯑꯗꯨꯗꯒꯤ ꯊꯣꯔꯛꯂꯦ꯫ ꯆꯟꯅ ꯉꯔꯥꯡ ꯌꯨꯝꯗꯣ ꯀꯔꯤꯝ ꯇꯧꯗ꯭ꯔꯣ? ꯅꯨꯡꯗꯥꯡꯗꯒ ꯇꯝꯅꯔꯛꯇ꯭ꯔꯕ? ꯁ꯭ꯅꯦꯍꯥꯅ ꯇꯝꯅꯗꯦ, ꯊꯥꯏꯅꯩ ꯃꯤ ꯂꯩꯅꯗ꯭ꯔꯕ ꯌꯨꯝꯅꯤꯅ ꯀꯣꯀꯥ ꯈꯔꯒꯗꯤ ꯇꯧꯋꯦ, ꯑꯩꯈꯣꯏ ꯃꯌꯥꯝ ꯌꯥꯝꯕꯅꯤꯅ ꯀꯔꯤꯁꯨ ꯈꯟꯅꯗ꯭ꯔꯦꯗ꯫ ꯙꯨꯞꯁꯨ ꯊꯥꯗꯣꯛꯑꯦ, ꯈꯨꯖꯨ ꯂꯩꯈꯥꯝꯁꯨ ꯊꯥꯗꯣꯛꯑꯦ, ꯑꯗꯨꯒ ꯑꯗꯨꯝ ꯂꯥꯏ ꯈꯨꯔꯨꯝꯃꯒ ꯃꯌꯥꯝ ꯋꯥꯔꯤ ꯁꯥꯟꯅꯔꯒ ꯇꯨꯝꯊꯈ꯭ꯔꯦ꯫ ꯑꯁꯨꯝꯅ ꯃꯈꯣꯏ ꯈꯨꯗꯣꯡꯊꯤꯕ ꯀꯔꯤꯁꯨ ꯅꯪꯗꯅ ꯔꯤꯁꯥꯔꯆ ꯋꯥꯛꯀꯤꯗꯃꯛ ꯒꯥꯔꯤ ꯑꯗꯨ ꯊꯧꯕ ꯍꯧꯔꯝꯃꯤ꯫ ꯃꯇꯥꯡ ꯑꯁꯤꯗ ꯋꯥꯔꯤ ꯂꯣꯏꯁꯤꯟꯖꯔꯦ꯫ ꯋꯥꯔꯤ ꯑꯁꯤ ꯄꯥꯊꯣꯛꯆꯕ ꯃꯇꯝꯗ ꯁꯣꯏꯈꯤꯕ ꯂꯥꯟꯈꯤꯕ ꯌꯥꯎꯔꯕꯁꯨ ꯋꯥꯔꯤꯅꯤ ꯈꯟꯗꯣꯛꯄꯤꯗꯨꯅ ꯉꯥꯛꯄꯤꯒꯅꯤ꯫ ꯃꯊꯪꯒꯤ ꯍꯣꯔꯔ ꯁ꯭ꯇꯣꯔꯤ ꯑꯃꯨꯛ ꯉꯥꯏꯕꯤꯔꯝꯃꯨ, ꯃꯇꯥꯡ ꯆꯥꯕꯗ ꯍꯥꯞꯆꯔꯛꯀꯦ꯫